ꯕꯨꯠ ꯂꯦꯚꯦꯜꯁꯤꯗ ꯌꯥꯝ ꯊ꯭ꯔꯦꯁꯍꯣꯜ ꯄꯤꯌꯦꯕ, ꯑꯩꯒꯤ ꯕꯨꯠꯁꯤ ꯀꯌꯥ ꯐꯪꯒꯗꯒꯦ, ꯀꯌꯥ ꯐꯪꯒꯗꯒꯦ꯫ ꯑꯗꯨꯗ ꯆꯠꯄꯅꯦ꯫ ꯑꯗꯨꯅ ꯑꯩ ꯉꯁꯥꯏ ꯍꯥꯏꯔꯤꯕ ꯃꯥꯏꯐꯥꯟ ꯐꯦꯛꯇꯔꯁꯦ ꯆꯪꯉ ꯌꯦꯡꯉꯨꯔꯦꯕ꯫ ꯃꯧꯂꯨꯕꯤꯅ ꯒ꯭ꯔꯨꯞ ꯑꯃ ꯂꯩꯔꯤꯑꯕ, ꯁꯤꯅ ꯍꯥꯏꯕ ꯄꯣꯠꯁꯦ ꯃꯣꯏꯗꯤ ꯊꯥꯖꯩꯌꯦꯕ꯫ ꯑꯗꯨꯅ ꯃꯔꯝ ꯑꯣꯏꯔꯒ ꯑꯁꯤꯗ ꯄꯤꯔꯗꯤ ꯖꯟꯅꯠ ꯀꯥꯔꯔꯣꯏ, ꯖꯍꯟꯅꯨꯝ ꯆꯠꯂꯅꯤ, ꯁꯤ ꯑꯥꯗ ꯇꯧꯅꯔꯝꯅꯤ ꯀꯥ ꯍꯥꯏꯗꯅ ꯍꯥꯏꯕꯁꯤꯗ ꯀꯤꯖꯕ ꯑꯩꯈꯣꯏꯒꯤ ꯂꯥꯏꯔꯤꯛ ꯂꯥꯏꯁꯨ ꯍꯩꯇꯕꯁꯦ ꯃꯅꯤꯄꯨꯔꯒꯤ ꯃꯅꯨꯡꯗ ꯄꯥꯡꯒꯜ ꯁꯃꯥꯖꯁꯦ ꯑꯃꯅꯦꯕꯀꯣ꯫ ꯑꯗꯨꯒꯤ ꯃꯥꯁꯇꯨꯅ ꯍꯥꯏꯔꯛꯄꯗꯨꯒ ꯉꯁꯥꯏꯒꯤ MLAꯁꯤꯒ ꯃꯥꯅ ꯀꯟꯚꯤꯟꯁ ꯇꯧ ꯉꯝꯗꯕ ꯑꯦꯔꯤꯌꯥꯁꯨ ꯂꯩ꯫ ꯑꯗꯨꯋꯥꯏ ꯑꯦꯔꯤꯌꯥꯗꯨꯗ ꯑꯩꯈꯣꯏꯒꯤ ꯄꯥꯡꯒꯜ ꯏꯆꯤꯟ ꯏꯅꯥꯎꯁꯤꯡꯅ ꯌꯥꯅꯤꯡꯗꯧ ꯃꯥꯟꯗꯦ, ꯑꯣꯖꯥꯅ ꯍꯧꯖꯤꯛ ꯍꯥꯏꯕꯤꯔꯤꯕ꯫ ꯑꯩꯅ ꯍꯥꯏꯔꯤꯁꯦ, ꯍꯥꯏꯔꯤꯁꯤꯅꯤ, ꯑꯩꯅ ꯍꯥꯏꯔꯤꯁꯦ꯫ ꯍꯥꯏꯗꯤ ꯑꯩꯈꯣꯏ ꯑꯦꯖꯨꯀꯦꯁꯟꯒꯤ ꯃꯇꯥꯡꯗ, ꯍꯥꯏꯗꯤ ꯍꯣꯏ, ꯈꯤꯇꯪ ꯏꯀꯣꯅꯣꯃꯤꯀꯦꯂꯤ ꯕꯦꯛꯋꯥꯔꯗ ꯑꯣꯏꯍꯧꯋꯤ ꯍꯥꯏꯕ ꯌꯥꯏ, ꯑꯗꯨꯒ ꯑꯩꯈꯣꯏ ꯃꯥꯏꯅꯣꯔꯤꯇꯤ ꯒ꯭ꯔꯨꯞꯅꯤ ꯍꯥꯏꯕꯗ ꯐꯖꯅ ꯊꯣꯏꯗꯣꯛꯅ ꯂꯥꯟꯗꯧ ꯃꯥꯟꯗꯦ, ꯑꯗꯨꯕꯨ ꯂꯥꯏꯔꯤꯛ ꯂꯥꯏꯁꯨ ꯍꯩꯕ ꯋꯥꯠꯍꯧꯕ ꯅꯠꯇ꯭ꯔꯒ ꯑꯩꯈꯣꯏ ꯀꯅꯥꯒꯨꯝꯕꯅ ꯍꯥꯏꯔꯒ ꯍꯦꯛꯇ ꯌꯥꯕ ꯑꯗꯣꯝꯗꯗꯤ ꯑꯣꯏꯔꯝꯗꯧ ꯃꯥꯟꯗꯦ ꯚꯣꯇꯔꯁꯤꯡꯁꯦ ꯍꯧꯖꯤꯛꯇꯤ꯫ ꯃꯗꯨ ꯑꯣꯏꯔꯒꯗꯤ ꯑꯩ ꯌꯥꯝ ꯍꯥꯏꯖꯔꯒꯦꯕ꯫ ꯕꯨꯠ ꯂꯦꯚꯦꯜꯁꯤꯗ ꯌꯥꯝ ꯊ꯭ꯔꯦꯁꯍꯣꯜ ꯄꯤꯌꯦꯕ, ꯑꯩꯒꯤ ꯕꯨꯠꯁꯤ ꯀꯌꯥ ꯐꯪꯒꯗꯒꯦ, ꯀꯌꯥ ꯐꯪꯒꯗꯒꯦ꯫ ꯑꯗꯨꯗ ꯆꯠꯄꯅꯦ꯫ ꯑꯗꯨꯅ ꯑꯩ ꯉꯁꯥꯏ ꯍꯥꯏꯔꯤꯕ ꯃꯥꯏꯐꯥꯟ ꯐꯦꯛꯇꯔꯁꯦ ꯆꯪꯉ ꯌꯦꯡꯉꯨꯔꯦꯕ꯫ ꯃꯧꯂꯨꯕꯤꯅ ꯒ꯭ꯔꯨꯞ ꯑꯃ ꯂꯩꯔꯤꯑꯕ, ꯁꯤꯅ ꯍꯥꯏꯕ ꯄꯣꯠꯁꯦ ꯃꯣꯏꯗꯤ ꯊꯥꯖꯩꯌꯦꯕ꯫ ꯑꯗꯨꯅ ꯃꯔꯝ ꯑꯣꯏꯔꯒ ꯑꯁꯤꯗ ꯄꯤꯔꯗꯤ ꯖꯟꯅꯠ ꯀꯥꯔꯔꯣꯏ, ꯖꯍꯟꯅꯨꯝ ꯆꯠꯂꯅꯤ, ꯁꯤ ꯑꯥꯗ ꯇꯧꯅꯔꯝꯅꯤ ꯀꯥ ꯍꯥꯏꯗꯅ ꯍꯥꯏꯕꯁꯤꯗ ꯀꯤꯖꯕ, ꯂꯥꯏꯔꯤꯛ ꯂꯥꯏꯁꯨ ꯍꯩꯇꯕꯁꯦ ꯃꯅꯤꯄꯨꯔꯒꯤ, ꯂꯥꯏꯔꯤꯛ ꯂꯥꯏꯁꯨ ꯍꯩꯇꯕꯁꯦ ꯃꯅꯤꯄꯨꯔꯒꯤ, ꯂꯥꯏꯔꯤꯛ ꯂꯥꯏꯁꯨ ꯍꯩꯇꯕꯁꯦ ꯃꯅꯤꯄꯨꯔꯒꯤ ꯃꯅꯨꯡꯗ ꯄꯥꯡꯒꯜ ꯃꯅꯨꯡꯗ, ꯄꯥꯡꯒꯜ ꯃꯅꯨꯡꯗ, ꯄꯥꯡꯒꯜ ꯁꯃꯥꯖꯁꯦ ꯑꯃꯅꯦꯕꯀꯣ꯫ ꯑꯗꯨꯒꯤ ꯃꯥꯁꯇꯨꯅ ꯍꯥꯏꯔꯛꯄꯗꯨꯒ ꯉꯁꯥꯏꯒꯤ MLAꯁꯤꯒ ꯃꯥꯅ ꯀꯟꯚꯤꯟꯁ ꯇꯧ ꯉꯝꯗꯕ ꯑꯦꯔꯤꯌꯥꯁꯨ ꯂꯩ꯫ ꯑꯗꯨꯋꯥꯏ ꯑꯦꯔꯤꯌꯥꯗꯨꯗ ꯑꯩꯈꯣꯏꯒꯤ ꯄꯥꯡꯒꯜ ꯏꯆꯤꯟ ꯏꯅꯥꯎꯁꯤꯡꯅ ꯌꯥꯅꯤꯡꯗꯧ ꯃꯥꯟꯗꯦ, ꯑꯣꯖꯥꯅ ꯍꯧꯖꯤꯛ ꯍꯥꯏꯕꯤꯔꯤꯕ꯫ ꯑꯩꯅ ꯍꯥꯏꯔꯤꯁꯦ, ꯍꯥꯏꯔꯤꯁꯤꯅꯤ, ꯑꯩꯅ ꯍꯥꯏꯔꯤꯁꯤꯅꯤ, ꯑꯩꯅ ꯍꯥꯏꯔꯤꯁꯤꯅꯤ, ꯑꯩꯅ ꯍꯥꯏꯔꯤꯁꯦ꯫ ꯍꯥꯏꯗꯤ ꯑꯩꯈꯣꯏ ꯑꯦꯖꯨꯀꯦꯁꯟꯒꯤ ꯃꯇꯥꯡꯗ, ꯍꯥꯏꯗꯤ ꯍꯣꯏ, ꯈꯤꯇꯪ ꯏꯀꯣꯅꯣꯃꯤꯀꯦꯂꯤ ꯕꯦꯛꯋꯥꯔꯗ ꯑꯣꯏꯍꯧꯋꯤ ꯍꯥꯏꯕ ꯌꯥꯏ, ꯑꯗꯨꯒ ꯑꯩꯈꯣꯏ ꯃꯥꯏꯅꯣꯔꯤꯇꯤ ꯒ꯭ꯔꯨꯞꯅꯤ ꯍꯥꯏꯕꯗ ꯐꯖꯅ ꯊꯣꯏꯗꯣꯛꯅ ꯂꯥꯟꯗꯧ ꯃꯥꯟꯗꯦ, ꯑꯗꯨꯕꯨ ꯂꯥꯏꯔꯤꯛ ꯂꯥꯏꯁꯨ ꯍꯩꯕ ꯋꯥꯠꯍꯧꯕ ꯅꯠꯇ꯭ꯔꯒ ꯑꯩꯈꯣꯏ ꯀꯅꯥꯒꯨꯝꯕꯅ ꯍꯥꯏꯔꯒ ꯍꯦꯛꯇ ꯌꯥꯕ ꯑꯗꯣꯝꯗꯗꯤ ꯑꯣꯏꯔꯝꯗꯧ ꯃꯥꯟꯗꯦ ꯚꯣꯇꯔꯁꯤꯡꯁꯦ ꯍꯧꯖꯤꯛꯇꯤ꯫ ꯃꯗꯨ ꯑꯣꯏꯔꯒꯗꯤ ꯑꯩ ꯌꯥꯝ ꯍꯥꯏꯖꯔꯒꯦꯕ꯫